ꯃꯥꯏ ꯁꯦꯟꯊꯣꯏꯁꯤꯅ ꯊꯣꯡꯒꯥꯟꯗ ꯆꯨꯝꯗ꯭ꯔꯤꯡ ꯆꯥꯎꯀꯥꯟ ꯆꯪꯂꯛꯏꯕꯁꯤꯗꯤ ꯀꯔꯤꯒꯤꯅꯣ? ꯃꯥꯒꯤ ꯀꯥꯟꯅꯒꯗꯕ ꯑꯃ ꯁꯣꯏꯗꯅ ꯂꯩꯔꯝꯒꯅꯤ ꯑꯩꯈꯣꯏꯗ. 이비엠아, ꯅꯪꯅ 이네ꯒꯤꯗ ꯂꯥꯛꯊꯣꯛꯇꯅ ꯑꯗꯨꯝ ꯐꯤꯡꯅ ꯇꯦꯟꯖꯩꯒꯨꯝ ꯀꯥꯞꯁꯤꯜꯂꯛꯄꯗꯤ ꯀꯔꯤ ꯂꯩꯔꯒꯦ ꯍꯥ? 이네, ꯑꯩꯈꯣꯏ 이네ꯅ ꯍꯦꯛ ꯉꯥꯡꯊꯣꯔꯛꯄ ꯋꯥꯉꯥꯡꯁꯤꯗꯤ 와ꯒꯁꯦ ꯍꯦꯛ 하이ꯕꯗ 따비ꯒꯗꯕ 말이ꯗꯀꯣ 이네. 이모나 하이버 와부디 이네나 그리기 따더니 그리노 와 하이능버로 하유 하유. 아이고 하이시라 하이금시라네. 이스 이네지수 미나 하이네고 이베니 하이다나. 마나 ngambre yenge ngasidi. Karino mana haidoisa. Karino wa haini haidainia senthoi nangbo. 호이네. 아이 와칼라마다 따루라바. 이네 숨나오바니. 아이기 야나 투나 방가다바 셈팜 아마칵 레이바. 아두 ngasi hayemakti he oidaba. Sen puge haidoini se magisa. 이네기 senga leiradi khajitang thangbiyu haijaba laglibani namauna. 미기 세나 마사시 마론 굽신두나 레이리나 강라바시다. 아이고나 남타까 망타르가 센비유 하이르리니세. 이네 핵 펑바가네 싹 비럭게. 이 한바부디 나때다. 루팔리싱 따라 각더니. 리싱 따라 각다. 호이네. 가슐레이따바 센팜니네 두디야. 찐대기 토럭바다디 아레이바기 쿠락다기 난타호보구 말리. 이네나 징나라바수 까리노 이네나 타우 하이바도 나모 핵다 타우자게. 꾸히로이데 이네 누미시다 비게다나 핵 하이바도 ngam다비기 와니. 아시니다나 셀부비기 왕앙 하이도 lau kharaga piro haibada mathak thangnaba wangangni ne se. 이비엠아 세 leitin he. 아이수네 까나데이 노 khajitang laurusi라이드나 칼람미바니. ꯅꯪ ꯂꯥꯛꯄꯁꯤ ꯃꯇꯥꯡ ꯆꯥꯔꯤꯅꯤ. 이스 마치디 빡sana 피니 하이바도 쯤이다나. 이네수 센 찜비르미보예. 아두디 이네 까나데이 노 마티미네루시 이니 모나. 아두부 이비엠아 딸리바니네. 까이노이부 센 부바이세 빠땅 싸나 싱독라바디 마파바. 나트라바디 칸나이네고 미능시나 딘히 하. 까나노 센토이니드나 아우 마마 그대로 낭디 노무터 온신나다바나니가 야암나 식탄나바금 우이 까리마타노네 이랑 사간나도이로 나때다 마마 이네다 센가 마랑 까이르디 카지땅 와이제게다나 숨 하이람바네 마마 나니에다 호호이 하이노 아두 나차 모아팜마마디 마마 하게고 센 뿌바 하이바세 미기 말을 러러가 갓나바 하우바굼바니고 아두가 눅시 짜나바 강나바 오이러바 수 노이네네 센 뿌게 하이라바다 삐루라바 마도 이런 띵나 갓나바 하우바니고 마시 까오가누 하이 에에에 마마 아두디 미미기 와칼 하이바두니다 아이니 이네다 하이제리시디 누밋 카라니 각대기니 마마 호이 아두부 놈이 카라 각다니고 송름자드립세 미 구딩막 낭기 센데나 띠네 마람 구딩막다 미오이바 하이바세 마쿠 부산 크라바디 토바마 떠룩바니고 하이네립두니 러럼다이다 띵톡바 굿 삐럼다이다 수 띵토우 띵토키바 굿나 세그락다 옙실라가 레이키바데니네 와토 오이리바세 똑똑똑 ꯅꯪ ꯂꯥꯛꯑꯦꯗꯅ. ꯑꯧꯏꯅꯦ ꯉꯔꯥꯡ ꯊꯤꯈꯩ ꯊꯤꯃꯤꯟꯅꯔꯒ ꯐꯪꯗꯗꯨꯗꯗꯤ ꯑꯩ ꯁꯣꯏꯔꯦꯗꯅ ꯈꯜꯂꯨꯔꯕ. ꯑꯗꯨꯗ ꯏꯅꯦꯅ ꯅꯪꯒꯤꯁꯦ ꯑꯩꯅ ꯍꯦꯟꯅ ꯅꯨꯡꯉꯥꯏꯇꯦ. ꯑꯩꯅ ꯊꯣꯛꯄ ꯇꯧꯔꯒꯦ ꯑꯩ ꯍꯌꯦꯡ ꯄꯤꯔꯒꯦ ꯑꯗꯨꯗ ꯍꯔꯥꯎꯃꯟꯈ꯭ꯔꯗꯨꯅ ꯏꯅꯦꯒꯤ ꯅꯥꯛꯇ ꯂꯥꯛꯑꯕꯅꯤ. 이모나 와바두다네 나띵 빵닝만두나네 ꯅꯪ ꯆꯠꯈ꯭ꯔꯒ ꯑꯃꯨꯛ ꯀꯩꯍꯪ ꯍꯪꯂꯤꯕꯅꯤꯅꯦ. ꯑꯗꯨ ꯏꯅꯦ ꯐꯪꯕꯨ ꯐꯪꯂꯕ꯭ꯔꯣ? 이스 팡라디 누아이크니데고 사이다. 이비에니니네 아이세 비에마.
ꯑꯩꯅ ꯊꯤꯕꯗꯕꯨ ꯀꯔꯤ ꯐꯪꯗꯅꯤ ꯍꯩꯃꯥ ꯏꯕꯦꯝꯃ ꯑꯣꯟꯊꯣꯛꯅ ꯅꯨꯡꯉꯥꯏꯖꯔꯦ ꯏꯅꯦ ꯏꯁ ꯃꯌꯥꯝꯅ 이베니 ꯍꯥꯏꯅꯕꯗꯣ ꯆꯨꯝꯗ ꯆꯨꯝꯃꯤꯅꯦ ꯏꯅꯦ ꯐꯔꯦ ꯉꯥꯏꯈꯣ ꯅꯪ ꯍꯥꯏꯗꯣ ꯀꯌꯥꯅꯤ ꯍꯥꯏꯕꯅꯣ ꯂꯨꯄꯥ 10,000 ꯈꯛꯇꯅꯤ ꯏꯅꯦ ꯌꯥꯝꯕ ꯅꯠꯇꯦꯗ ꯃꯁꯥꯁꯦ ꯅꯥꯄꯜ ꯑꯃꯗꯤ ꯅꯞꯄꯤꯅꯦꯁꯦ ꯄꯤꯊꯣꯛꯎꯔꯒ ꯍꯌꯦꯡ ꯃꯥꯡꯗꯅꯀꯣ ꯀꯩꯗꯧꯔꯒꯦ ꯏꯅꯦ ꯁꯨꯗ꯭ꯔꯕ꯭ꯔꯣ ꯁꯨꯗ꯭ꯔꯁꯨ ꯑꯔꯩꯕꯗꯣ ꯄꯤꯕꯤꯔꯛꯑꯣꯕ ꯁꯨꯏꯗ ꯑꯩ ꯂꯧꯊꯣꯛꯎꯈꯤꯒꯦꯀꯣ ꯅꯪ ꯂꯩꯔꯝꯃꯨ ꯍꯣꯏ ꯏꯅꯦ ꯉꯔꯥꯡ ꯍꯪꯕ ꯌꯥꯕ ꯍꯪꯂꯕꯅꯦꯕ ꯃꯥꯒ ꯑꯩꯒꯒꯤ ꯑꯣꯏꯒꯦꯗꯅ ꯐꯪꯗꯗꯅ ꯂꯥꯛꯑꯒ ꯉꯁꯤ ꯄꯤꯗꯣꯏꯁꯤꯕꯨ ꯅꯠꯇꯦ ꯁꯦꯟꯁꯤꯕꯨ ꯃꯁꯥꯒꯤ ꯑꯣꯏꯗꯣꯏꯔꯣ ꯀꯅꯥꯒꯤ ꯑꯣꯏꯔꯝꯒꯕ ꯐꯔꯦ ꯐꯪꯕꯨ ꯐꯪꯂꯕꯗꯤ ꯍꯦꯛꯇ ꯌꯥꯔꯦꯗ ꯁꯦ ꯑꯃꯨꯛꯇ ꯊꯤꯔꯒ ꯌꯦꯡꯉꯨꯁꯦ ꯁꯦ ꯊꯤꯔꯣ 이니나 티베다 수라바 나트로 티드라바 수야라시부 이네 티레로이다 티브나 북닝 짬모이드로 수레나 부로 아두가 후렌 수람드라바디 이따이나 니도 낭나수 아이부 타자로이 아이나수네 낭부 싱나니 싱나로이드로 하 티유 가야 꾸이게다바노다 이모시디 ꯆꯨꯝꯃꯤ ꯏꯅꯦ ꯀꯔꯤꯅꯣꯅꯦ ꯄꯥꯏꯕꯗ ꯈꯪꯕ꯭ꯔꯅꯦ ꯁꯦꯟ ꯃꯁꯤꯡꯗꯨꯕꯣ ꯈꯪꯉꯤ ꯏꯅꯦ ꯇꯠꯇꯅ ꯄꯥꯏꯔꯛꯑꯕꯅꯤꯅ ꯑꯁꯨꯛ ꯊꯥꯕ ꯑꯁꯨꯛ ꯂꯨꯝꯕꯗꯤ ꯑꯁꯨꯛꯅꯤꯅ ꯍꯥꯏꯕꯗꯣ 이라이 ꯂꯥꯏꯒꯦ ꯈꯪꯉꯤ ꯆꯦꯡꯒꯦꯅ ꯆꯦꯟꯅꯔꯕꯗ 5-10 ꯃꯉꯥꯏꯗ ꯅꯪꯅꯕꯨ ꯆꯨꯝꯂꯗꯤ ꯌꯥꯔꯦ 이네나부디네 ꯈꯪꯗꯨꯅ ꯊꯝꯂꯕꯅꯤꯗ ꯁꯦꯟꯁꯤ ꯃꯁꯥꯒꯤꯁꯤ ꯁꯣꯏꯗ꯭ꯔꯦꯅꯦꯁꯦ ꯑꯗꯣ ꯁꯦꯟꯗꯣꯏꯗꯤꯅꯦ ꯄꯣꯠ ꯌꯥꯎꯗꯕꯅꯤꯅ 110니고 이네 타가 파로이다 까리기 샌도이노 핵 팡바가 싹 삐니고 아도 하퍼부디 카라 하삐게 하잉 이네나 러우드수 야라버니까 까이나 하이라카니고 ꯍꯣꯏ ꯑꯗꯨ ꯁꯣꯏꯕꯗꯤ ꯌꯥꯗ꯭ꯔꯕꯅꯤꯀꯣ 이베마 ꯍꯣꯏꯅꯦ ꯍꯦꯛ ꯐꯪꯕꯒꯅꯦ ꯀꯣꯛ ꯄꯤꯁꯜꯂꯛꯎꯀꯣ 이런나 카나바이도 타한구시고 이베마 ꯍꯣꯏ ꯑꯗꯨꯗꯤ 이네 ꯑꯩ ꯑꯃꯨꯛ ꯆꯠꯂꯨꯈꯤꯒꯦꯀꯣ ꯆꯠꯂꯨꯔꯣ 이베마 ꯅꯪꯅ ꯁꯦꯟꯊꯣꯏꯗ ꯁꯦꯟ ꯄꯨꯊꯣꯛꯈꯤꯕ ꯑꯗꯨꯅ ꯃꯥꯅ ꯃꯇꯝ ꯆꯥꯅ ꯁꯤꯡꯒꯠꯂꯛꯇ꯭ꯔꯕꯗꯤ ꯑꯩ ꯁꯦꯟꯗꯣꯏꯗꯤ ꯁꯣꯏꯍꯟꯕ ꯌꯥꯗꯦꯀꯣ ꯁꯣꯏꯔꯣꯏꯅ ꯀꯩꯅꯣ ꯃꯥꯒꯤ ꯑꯋꯥꯕ ꯀꯟꯕꯤꯔꯤꯕꯅꯤꯅ ꯑꯗꯨꯅꯕꯨ ꯁꯣꯏꯗ꯭ꯔꯗꯤ ꯁꯦꯂꯦꯞꯇꯣ ꯄꯤꯅꯤꯡꯕ ꯃꯇꯝꯗ ꯄꯤꯕ ꯀꯥꯏꯗꯦ ꯂꯩꯔꯗꯤ ꯁꯦꯂꯦꯞꯇꯣ ꯀꯣꯛ ꯁꯤꯡꯂꯛꯄꯗꯨꯅ ꯐꯠꯇ꯭ꯔꯣꯅꯦ ꯁꯦꯟꯗꯣꯏ ꯍꯥꯏꯕꯁꯤ ꯁꯦꯂꯦꯞꯀꯤ ꯃꯆꯥꯅꯤꯅꯦ ꯈꯪꯂꯕ꯭ꯔꯥ ꯁꯦꯂꯦꯞ ꯌꯥꯎꯗꯅ ꯁꯦꯟꯗꯣꯏ ꯂꯥꯛꯇꯕꯅꯤ ꯑꯗꯨꯒ ꯁꯦꯟꯗꯣꯏꯅꯕꯨ ꯌꯥꯝꯂꯛꯂꯕꯗꯤ ꯁꯦꯂꯦꯞꯅ ꯇꯣꯉꯥꯟꯅ ꯊꯝꯈ꯭ꯔꯒ ꯁꯦꯟꯗꯣꯏꯒꯤ ꯁꯦꯟꯗꯣꯏ ꯍꯥꯏꯕ ꯑꯃꯁꯨ ꯂꯩꯔꯤꯕꯅꯤꯅꯦ ꯈꯪꯂꯕ꯭ꯔꯣ ꯑꯗꯨꯗꯤ ꯁꯦꯂꯦꯞꯇꯣ ꯁꯤꯡꯉꯛꯑꯅꯨ ꯁꯦꯟꯗꯣꯏꯗꯨꯗ ꯂꯦꯞꯇꯅ ꯄꯤꯔꯛꯎ ꯍꯥꯏꯕꯅ ꯐꯔꯦꯅꯦ ꯅꯠꯇ꯭ꯔꯣ ꯉꯥꯏꯈꯣ ꯁꯦꯟꯗꯣꯏꯗꯨꯒꯤ ꯁꯦꯟꯗꯣꯏ ꯑꯃꯨꯛꯁꯨ ꯂꯧ ꯌꯥꯔꯗꯤ ꯁꯦꯟꯗꯣꯏꯗꯨ ꯐꯥꯎꯕ ꯂꯧꯗꯅ ꯌꯥꯝꯍꯜꯂꯒ ꯁꯦꯂꯦꯞꯀꯤ ꯁꯦꯟꯗꯣꯏꯅꯦ ꯁꯦꯟꯗꯣꯏꯒꯤ ꯁꯦꯟꯗꯣꯏꯅꯦ ꯂꯧꯕꯅ ꯐꯔꯦꯅꯦ ꯑꯗꯨꯗꯤ ꯌꯥꯝꯅ ꯀꯥꯟꯅꯔꯅꯤꯕꯣ ꯑꯗꯨ ꯑꯣꯏꯔꯗꯤ ꯑꯗꯨꯅꯤꯅꯦ ꯑꯩꯅ ꯈꯜꯂꯤꯁꯨ ꯌꯨꯝꯗ ꯎꯄꯨꯗ ꯁꯨꯝ ꯇꯨꯝꯗꯨꯅ ꯂꯩꯗꯣꯏ ꯁꯔꯨꯛ ꯅꯪꯅ ꯄꯨꯊꯣꯛꯈꯤꯕꯗꯨꯗ ꯑꯩꯅ ꯌꯥꯔꯤꯕꯁꯦ ꯃꯗꯣ ꯇꯥꯟ ꯆꯥꯔꯝꯅꯤꯅꯦ ꯄꯪꯒꯅꯨꯀꯣ ꯁꯦꯟꯗꯣꯏꯗꯣ ꯁꯣꯏꯗꯅꯕ ꯁꯦꯟꯅꯧꯀꯣ ꯑꯗꯨ ꯃꯥꯅꯗꯤ ꯀꯨꯏꯔꯣꯏ ꯀꯔꯤꯒꯤ ꯁꯦꯟꯗꯣꯏꯅꯣ ꯀꯥꯏꯅꯁꯨ ꯍꯥꯏꯔꯝꯕꯅꯤꯅꯦ ꯑꯗꯨꯒ ꯃꯗꯣ ꯑꯉꯥꯡ ꯑꯣꯏꯖꯔꯕꯁꯨ ꯑꯉꯥꯡ ꯃꯤꯉꯝꯕꯤꯅꯤꯀꯣ ꯁꯦꯟꯗꯣꯏꯒꯤ ꯃꯪꯕ꯭ꯔꯥ ꯍꯥꯏꯕꯨ ꯅꯥꯇꯩ ꯆꯥꯗ꯭ꯔꯕꯗꯤ ꯁꯦꯂꯦꯞ ꯃꯥꯡꯅꯤꯀꯣ ꯆꯦꯛꯁꯤꯜꯂꯨ ꯑꯗꯨꯝꯅꯕꯨ ꯇꯧꯔꯛꯑꯗꯤ ꯃꯈ꯭ꯌꯥꯠ ꯁꯦꯠꯂꯦꯗꯅ 이베니 ꯑꯩꯉꯣꯟꯗꯕꯣ ꯃꯥꯅ ꯃꯤꯉꯝꯕꯤ ꯑꯣꯏꯗꯅ ꯁꯦꯟꯗꯣꯏ ꯄꯤꯔꯣꯏꯕꯨ ꯈꯪꯂꯗꯤ ꯁꯦꯟꯊꯣꯏ ꯑꯃꯠꯇ ꯅꯠꯇꯦ ꯁꯦꯟꯊꯣꯏ ꯀꯌꯥꯅꯣ ꯁꯦꯠꯀꯦꯁꯦ ꯍꯥꯏ ꯇꯞꯊꯈꯣ ꯁꯥꯕꯧꯗꯧꯅ ꯀꯥꯞꯂꯛꯈꯤꯅꯨꯀꯣ ꯄꯟꯅꯕꯒ ꯌꯥꯗꯦꯗ ꯅꯪꯁꯨ 이베마 ꯀꯥꯞꯇ ꯌꯥꯔꯤꯕ꯭ꯔꯣ ꯍꯥꯏꯈꯤꯗꯨꯗꯕꯣ ꯍꯌꯦꯡ ꯉꯟꯇꯥ ꯍꯦꯛ ꯆꯠꯂꯒꯅꯦ ꯇꯛ
ꯊꯥꯔꯨꯒꯦꯁꯦ ꯑꯩ ꯀꯌꯥꯗꯅꯣꯅꯤ ꯃꯁꯤ ꯀꯅꯥ ꯂꯩ ꯁꯦꯟꯊꯣꯏ ꯁꯦꯟꯊꯣꯏ ꯍꯣ ꯀꯅꯥꯅꯣ ꯍꯧꯖꯤꯛꯀꯤ ꯈꯣꯟꯖꯦꯜꯗꯨꯕꯨ ꯍꯩꯃꯥ ꯏꯅꯦ ꯀꯩꯅꯣ ꯑꯣꯟꯊꯣꯛꯅ ꯉꯟꯅꯁꯨ ꯂꯥꯛꯏꯗ ꯍꯧꯖꯤꯛꯄꯨ ꯉꯜꯂꯤꯕ꯭ꯔꯥꯅꯦ ꯅꯪꯅ ꯍꯥꯏꯕ ꯃꯇꯝꯗꯨ ꯍꯦꯜꯂꯦꯅꯦ ꯏꯕꯦꯝꯃ ꯑꯣ ꯁꯦꯟꯗ꯭ꯔꯣ ꯏꯅꯦ ꯊꯥ 3-4ꯗꯤ ꯉꯥꯏꯕꯤꯕ ꯇꯥꯔꯦꯀꯣ ꯏꯅꯦ ꯑꯦ ꯀꯔꯤꯅꯣꯅꯦ ꯅꯪꯕꯣ ꯅꯨꯃꯤꯠ ꯈꯔꯅꯤꯗꯅꯤ ꯍꯥꯏꯈꯤꯕꯗꯥꯏꯅꯦ ꯅꯪꯅ ꯍꯥꯏꯃꯟꯕꯗꯨꯗꯅꯦ ꯑꯩꯁꯨ ꯅꯨꯡꯉꯥꯏꯇꯗꯨꯅ ꯃꯤꯉꯣꯟꯗꯩ ꯂꯧꯔꯒ ꯄꯤꯔꯤꯕꯅꯤ ꯃꯄꯨꯅ ꯊꯧꯕꯗ ꯑꯩꯗꯤꯅꯦ ꯇꯨꯝꯐꯝ ꯆꯥꯐꯝ ꯈꯪꯗ꯭ꯔꯦ ꯍꯣꯏꯅꯦ ꯑꯩꯅꯅꯦ ꯁꯦꯟꯗꯣ ꯍꯥꯠꯀꯦꯗꯤ ꯍꯥꯏꯗ꯭ꯔꯤꯀꯣ ꯍꯦꯛ ꯅꯪꯅꯗꯕꯒꯤ ꯋꯥꯅꯤ ꯑꯩꯅ ꯐꯪꯅꯤ ꯍꯥꯏꯗꯨꯁꯨ ꯉꯁꯤ ꯍꯌꯦꯡ ꯇꯧꯗꯨꯅ ꯌꯩꯊꯣꯛꯇꯨꯅ ꯂꯩꯔꯦꯗꯣ ꯑꯗꯣ ꯏꯅꯦꯒꯤꯗꯨꯗꯤ ꯌꯥꯝꯕꯨ ꯌꯥꯝꯗ꯭ꯔꯕꯅꯤ ꯏꯅꯦꯅ ꯄꯤꯔꯛꯄꯗꯨꯗꯒꯤ ꯏꯀꯨꯏ ꯀꯨꯏꯗꯅꯅꯦ ꯍꯣ ꯀꯕꯣꯛꯂꯩꯗꯒꯤ ꯑꯃꯨꯛ ꯂꯧꯔꯤꯕꯅꯤ ꯀꯣꯟꯅꯗꯕꯒꯤ ꯏꯁ 10,000ꯗꯨꯁꯨ ꯌꯥꯝꯗꯕ ꯏꯅꯦꯒꯤ 10,000 ꯀꯥꯏꯗꯨꯗꯤ ꯍꯧꯖꯤꯛꯀꯤ ꯅꯨꯄꯤ ꯃꯆꯥ ꯈꯔꯗꯗꯤ ꯐꯨꯔꯤꯈꯥꯎ ꯁꯦꯟ ꯀꯣꯟꯅꯗꯦꯕꯨ ꯍꯥꯏꯅꯔꯦꯗ ꯏꯅꯦ 10 ꯈꯛꯇꯨꯕꯨ ꯁꯦꯜꯂꯣꯅꯦ ꯏꯅꯦ 이비엠아 ꯂꯩꯖꯗꯕꯅꯦꯅꯅꯦ ꯑꯩꯈꯣꯏꯗꯗꯤꯅꯦ ꯀꯣꯇꯤꯒꯨꯝ ꯈꯟꯖꯔꯤꯕꯅꯤꯀꯣ 이스 10 ꯈꯛꯇꯕꯨ ꯁꯦꯜꯂꯣ ꯀꯥꯏꯅ ꯍꯥꯏꯅꯦꯁꯦ ꯀꯌꯥꯗ ꯉꯛꯈ꯭ꯔꯕꯅꯣꯅꯦꯁꯦ ꯀꯩꯗꯧꯉꯩ ꯄꯤꯒꯦꯕꯅꯣ ꯑꯁꯦꯡꯕ ꯈꯪꯅꯁꯦ ꯍꯩꯃꯥ ꯍꯣ ꯃꯇꯝꯗꯤꯅꯦ ꯊꯥꯅꯒꯨꯝꯁꯤꯀꯣ ꯍꯌꯦꯡ ꯁꯣꯏꯗꯅ ꯄꯤꯕ ꯉꯝꯗ꯭ꯔꯒ ꯊꯤꯅꯅꯦ ꯍꯥꯏꯅꯅꯤ ꯇꯨꯡꯗ ꯐꯖꯅꯔꯣꯏ ꯍꯥꯏꯔꯤꯕꯅꯤ ꯏꯅꯦ ꯐꯖꯕ ꯐꯖꯗꯕ ꯅꯪꯅ ꯈꯪꯕꯤꯒꯗꯕ ꯅꯠꯇꯦꯅꯦ 이비엠아 ꯄꯤꯊꯣꯛꯄꯗ ꯀꯥꯎꯒꯅꯨ ꯐꯖꯍꯟꯒꯦ ꯐꯖꯍꯜꯂꯣꯏꯗꯨꯗꯤꯅꯦ ꯅꯁꯥ ꯏꯁꯥꯗ ꯂꯩꯕꯅꯤꯀꯣ 이비엠아 와부 ꯉꯥꯛꯅꯔꯕ ꯑꯗꯨꯝ ꯐꯖꯅꯔꯕꯅꯤꯀꯣ ꯃꯇꯝ ꯍꯥꯏꯔꯣꯁꯦ ꯀꯩꯗꯧꯉꯩꯅꯣ ꯍꯩꯃꯥ 이네기시디 란기 콩탕가니네 락비르시제 ꯑꯩꯅ ꯀꯥꯟꯅꯕꯁꯨ ꯅꯠꯇ ꯅꯪꯒꯤꯗꯃꯛꯇ ꯂꯝꯖꯥ ꯄꯨꯕꯗꯤ ꯑꯩꯗꯤ ꯀꯗꯥꯏ ꯌꯥꯗꯒꯦ ꯂꯥꯟꯒꯤ ꯈꯣꯡꯊꯥꯡ ꯅꯠꯇꯦ ꯏꯕꯦꯝꯃ ꯃꯩꯊꯛꯇ ꯅꯦꯠꯂꯕꯅꯤ ꯃꯩꯊꯛꯇ ꯍꯣ 이네 이베모 잉타바 tambiyo ꯁꯦꯟꯕꯨꯗꯣ ꯁꯥꯎꯗꯅꯕ 이네ꯅ ꯈꯔ ꯊꯦꯝꯖꯤꯟꯕꯤꯌꯣ ꯍꯥꯏꯕ ꯃꯥꯅ ꯁꯥꯎꯔꯒꯅ ꯍꯣ ꯑꯩꯉꯣꯟꯗ ꯍꯦꯛ ꯎꯅꯍꯟꯕꯤꯔꯣ ꯑꯩꯒ ꯉꯥꯡꯅꯖꯔꯒꯦ 이네 ꯃꯤ ꯃꯈꯜ ꯑꯃꯅꯤꯅꯦ ꯁꯤꯗꯤ 이ꯕꯦꯝꯃ ꯑꯗꯨꯕꯨ ꯍꯦꯛꯇ ꯌꯥꯕ꯭ꯔꯅꯦꯍꯦ ꯀꯔꯤꯒꯤ ꯌꯥꯗꯅꯤ 이네 ꯍꯥ ꯅꯠꯇꯦ ꯃꯔꯟ ꯇꯣꯂꯦꯗꯅꯕꯨ ꯄꯪꯌꯥ ꯌꯥꯄꯣꯠ ꯅꯠꯇꯦꯗ ꯅꯥꯇꯩ ꯆꯥꯗ꯭ꯔꯗꯤꯅꯦ ꯃꯥꯒꯤ ꯁꯦꯟꯗꯣ ꯃꯥꯡꯖꯗꯣꯏꯅꯤ ꯑꯩꯁꯨ ꯂꯣꯏꯅ ꯈꯪꯂꯤꯕꯅꯤ ꯃꯥꯏꯁꯤꯗꯤ ꯁꯦꯟꯗꯣ ꯑꯩꯒꯤꯅꯤ ꯍꯥꯏꯍꯧꯕꯅ ꯐꯗꯣꯏꯔ ꯁꯤꯕꯨ 이ꯕꯦꯝꯃ ꯅꯪꯒꯤꯁꯤꯕꯨ ꯁꯦꯟꯗꯣꯏꯁꯨ ꯑꯃꯠꯇ ꯍꯦꯛ ꯄꯤꯗ꯭ꯔꯤꯅꯦꯀꯣ ꯍꯣꯏ ꯏꯅꯦ ꯑꯩ ꯏꯅꯦ ꯈꯣꯏꯗ ꯂꯥꯛꯑꯒꯦ ꯑꯗꯨꯒꯅꯦ ꯀꯣꯟꯅ ꯉꯥꯡꯅꯔꯁꯤ ꯑꯩ ꯏꯅꯦꯗ ꯇꯥꯝꯕꯗꯤ ꯅꯠꯇꯦꯀꯣ 이네ꯕꯨ ꯆꯠꯄꯤꯔꯣꯅꯦ ꯇꯥꯜꯂꯤꯁꯤꯗꯕꯨ ꯇꯥꯟꯗꯦ ꯍꯥꯏꯔꯤꯅꯦꯁꯦ ꯏꯕꯦꯝꯃ ꯑꯩꯈꯣꯏꯗ ꯂꯥꯛꯑꯁꯨꯅꯦ ꯑꯝꯍꯥꯅꯤꯀꯣ ꯄꯤꯅꯤꯡꯗ꯭ꯔꯤꯗꯣ 이네ꯒꯤꯁꯨꯅꯦ ꯈꯔ ꯈꯜꯂꯨꯀꯣ ꯆꯠꯂꯦ ꯀꯝꯗꯧꯔꯦ ꯅꯪ ꯉꯥꯡ ꯆꯠꯂꯨꯕꯗꯨꯗꯤ ꯐꯅ ꯀꯨꯏꯔꯦꯀꯣ ꯁꯦꯟꯅꯕ ꯁꯣꯜꯂꯕꯗꯤ ꯃꯥꯅ ꯉꯝꯈꯤꯗꯣꯏꯅꯤꯀꯣ ꯍꯣꯏꯅꯦ ꯃꯤꯔꯟ ꯃꯠꯄꯗ ꯆꯤꯡꯅꯕꯤꯕ ꯃꯤ ꯅꯠꯇꯦꯀꯣ ꯃꯗꯣ ꯃꯥꯅꯕꯨ ꯁꯧꯖꯜꯂꯛꯏꯗ ꯑꯉꯛꯄꯤ ꯍꯥꯏꯗꯨꯅꯤ ꯑꯩꯅꯦ ꯈꯣꯏꯗꯧꯁꯤ ꯁꯧꯒꯠꯂꯒ ꯍꯜꯂꯛꯏꯅꯦ ꯃꯤꯒꯤ ꯃꯔꯜ ꯂꯧꯈ꯭ꯔꯒ ꯃꯥꯅ ꯁꯥꯎ ꯌꯥꯕ꯭ꯔꯥꯅꯦ ꯊꯥ 3-4 ꯁꯨꯔꯛꯑꯦ ꯁꯦꯟꯗꯣꯏꯁꯨ ꯄꯤꯕ ꯅꯠꯇꯅ ꯃꯥꯅ ꯁꯥꯎꯔꯦꯅ ꯇꯨꯃꯤꯟꯅ ꯂꯥꯛꯏꯅꯤꯅꯦ ꯅꯪꯁꯦ ꯍꯥ ꯑꯃꯨꯛꯇꯅꯦ ꯏꯟꯁꯤꯟꯕꯤꯔꯛꯈꯤꯅꯨꯗ ꯁꯦꯟꯗꯣꯏꯗꯣ ꯀꯌꯥ ꯇꯥꯔꯒꯦ ꯑꯃꯨꯛꯇ ꯄꯥꯕꯤꯌꯨꯁꯦ ꯆꯥꯝꯃꯗ ꯄꯣꯠ ꯌꯥꯎꯗꯅꯗꯤ ꯁꯦꯟꯗꯣꯏꯗꯨ 10 ꯑꯣꯏꯇꯥꯕ ꯑꯗꯨꯗꯤ ꯆꯥꯝꯃꯗ 10 ꯂꯤꯁꯤꯡꯗꯗꯤ ꯆꯥꯝꯃ ꯇꯥꯔꯦꯗꯅ ꯑꯗꯒꯤ 10,000ꯗꯗꯤ ꯆꯥꯝꯃꯗꯨ 10 ꯑꯣꯏꯔꯗꯤ 1,000 ꯇꯥꯔꯦ ꯑꯗꯨꯗꯤ ꯃꯥꯅ ꯂꯧꯈꯤꯕꯗꯣ ꯊꯥ 1, 2, 3, 4 ꯁꯨꯗꯧꯔꯦ
ꯑꯗꯨꯗꯤ ꯁꯦꯟꯗꯣꯏꯇꯅ ꯂꯨꯄꯥ 4,000 ꯍꯥꯏꯕ ꯌꯥꯔꯦ ꯍꯣꯌꯥ ꯐꯔꯨꯕ꯭ꯔꯥ ꯑꯩꯕꯨ ꯅꯪ ꯑꯩꯗꯤꯅꯦ ꯍꯥꯏꯕꯤꯗꯦ ꯍꯥꯏꯅꯨꯀꯣ ꯑꯩꯅꯔꯣ ꯑꯗꯨꯕꯨ ꯅꯠꯇꯦ ꯅꯣꯏꯅꯁꯨ ꯐꯩꯅꯦ ꯇꯨꯝꯃ ꯂꯩꯗꯧ ꯁꯔꯨꯛ ꯍꯥꯏꯈ꯭ꯔꯤꯗꯨꯗꯤ ꯃꯤꯅ ꯑꯗꯨꯛ ꯊꯥꯖꯅ ꯍꯥꯏꯔꯕꯗꯨꯗꯗꯤ ꯑꯩꯁꯨ ꯄꯤꯕꯩ ꯋꯥꯅꯤ ꯑꯗꯨ ꯐꯥꯎꯕ ꯃꯤꯒꯤꯅꯦꯗꯅ ꯍꯥꯏꯔꯝꯃꯤꯅꯦ ꯃꯤ ꯑꯩꯁꯨ ꯑꯗꯨꯕꯨ ꯁꯦꯟꯗꯣꯏꯗꯨ ꯊꯥ ꯑꯃꯠꯇꯁꯨ ꯄꯤꯔꯛꯎꯗꯅ ꯍꯥ ꯑꯗꯨꯁꯨ ꯅꯠꯇ ꯅꯠꯇꯦ ꯂꯥꯛꯄꯨ ꯂꯥꯛꯏꯅꯦ ꯅꯪ ꯂꯩꯔꯤꯉꯩꯁꯤꯗ ꯉꯥꯏꯈꯣ ꯑꯝꯇ ꯂꯦꯛꯈꯣ 이비엠아 ꯅꯪ ꯂꯥꯛꯏꯔꯥ ꯆꯪꯉꯣ ꯆꯪꯉꯣ ꯀꯩꯗꯧꯔꯦ ꯑꯗꯨ ꯐꯤꯡꯂꯛꯏꯗꯨꯕꯨ ꯀꯩꯅꯣ ꯏꯅꯦꯅ ꯇꯧꯕꯤꯔꯤꯁꯤꯕꯣ ꯀꯩꯗꯧꯔꯒꯦ ꯅꯠꯇꯦ ꯅꯔꯟꯁꯨ ꯅꯠꯇꯅ ꯏꯅꯦꯅ ꯑꯩꯅ ꯁꯦꯟ ꯄꯨꯕꯁꯤꯕꯨ ꯋꯥ ꯋꯥ ꯂꯥꯎꯕꯤꯔꯤꯁꯤꯕꯨ ꯀꯔꯤꯒꯤꯅꯣ ꯍꯥꯏꯕ ꯀꯩꯅꯣꯅꯦ ꯍꯥꯏꯁꯤꯕꯣ ꯑꯣ ꯁꯦꯟꯕꯨꯗꯣ ꯇꯥꯛꯄꯤꯔꯣ ꯑꯩꯅ ꯊꯣꯛꯄ ꯍꯥꯏꯅꯖꯔꯨꯔꯒꯦ ꯉꯥꯏꯈꯣ ꯁꯦꯟꯊꯣꯏ ꯅꯪꯅ ꯄꯪꯍꯥꯏ ꯍꯥꯏꯔꯒ ꯀꯤꯒꯗꯕ ꯅꯠꯇꯦꯀꯣ ꯑꯩ ꯀꯅꯥꯅ ꯀꯔꯤ ꯍꯥꯏꯕꯩꯅꯣ ꯅꯪꯅꯅꯦ ꯀꯣꯛꯇꯣꯟꯗ ꯂꯥꯛꯑꯔꯤꯁꯤꯕꯣ 이스 나사이나 하이라바니나 캉리로예 아이 하이게세 셈부도 아묵다 하이비로 이네나 잉오다 부할리바 센두기 마푸두부 까나노 하이바 이비엠아 아이코 윰탕나버싱나네 따르가네 이코이부 라나 우라니 에 마마 란드리브로 시보 하 나때 아이부 센 핫비 미기 센가 얌나 칭간다비 오이나 용비리 시부 라나 럭디브라 하이바 호 까얌 칠리게 하 까얌 칠리게 아이고 용바다 진티비 미래 라우라가 피토키에디 닝다다나 낭나 옹칼라아가 강아리시부 까리노 하 나라이도 낙키야 셋라가 탓두라 하 요니세 낭나 부키바도기 신도있다나 리싱마리 수라 아바닌해 저 센 싱나바네 호나루 써살로 아두가네 에이 센도이세 에힝 tum다바니고 싱부 싱드라바 나온 코까니 캉무나 하이하이 나를 내려가나 콕비로 라오세 콕비로 아힘 tum바tum다바 나타우 나떼 뚱게 뚜무 뚜모이 또 에이 하이도키바 와도 ngakada 강아브라 나띠 나신도 티드러디네 나꼭 사가드로 타박 떠와이세 마람 미행가 떠오가다바니고 호 아이 짤레 피닝라가 삐가니 피닝라가 또가니 노이나 까이독도이바 나란수 나떼 하이 ngaiko 센토이 ngaiko네 낭보 온톡바니 하이 센토이 낭나 따신나다나 사크리도 ngaiko네 강가니다나 낭 아인 하이버시 핵토이다 따우립세 ꯑꯩꯅ ꯅꯍꯥꯟꯅ ꯍꯥꯏꯗꯨꯅꯤꯅꯦ ꯃꯤꯈꯨꯠ ꯆꯟꯈ꯭ꯔꯕ ꯏꯔꯟ ꯑꯩꯒꯤꯅꯤ ꯈꯨꯠ ꯊꯦꯛꯄ ꯌꯥꯗꯦꯗꯅ ꯀꯔꯤ ꯊꯣꯛꯑꯦ ꯍꯧꯖꯤꯛ ngaikoda amukta ꯂꯥꯡꯉꯤꯉꯩꯁꯤꯗꯅꯦ ꯌꯥꯡꯁꯤꯜꯂꯛꯈꯤꯅꯨꯗ ꯃꯣꯏ ꯄꯥꯕꯨꯡꯅꯁꯨ ꯇꯧ ꯍꯥꯏꯈꯤꯗꯨꯅꯤ ꯀꯌꯥꯗꯅꯣ ꯅꯠꯇꯦ ꯁꯦꯟꯗꯣ ꯑꯩꯈꯣꯏꯒꯤꯅꯤ ꯀꯥꯏꯕ ꯈꯪꯈ꯭ꯔꯕ꯭ꯔꯥ ꯍꯥꯏꯕ ꯑꯗꯨꯗꯤ ꯃꯥꯅ ꯁꯦꯟꯕꯨ ꯍꯪꯉꯤꯁꯤꯅꯗꯤ ꯆꯤꯡꯅꯈ꯭ꯔꯦꯗꯀꯣ ꯅꯁꯥꯒꯤꯅꯤ ꯀꯣꯛ ꯍꯥꯏꯔꯣꯗꯅ ꯑꯗꯨꯗꯤ ꯀꯔꯤ ꯀꯤꯔꯤꯅꯣ ꯈꯪꯗ꯭ꯔꯦꯗ 이런 띵전에 예능나발 랩신자바 아이도 톡라마네다 아이기세 나한시네 까야 티나 비반 바반 두나네 신다 복다나레 마마이도 부네 카지 따붕앙디네 또이만 바나라 까리노 ꯑꯩ ꯃꯌꯨꯝ ꯂꯤꯡꯗꯕ ꯃꯈꯩ ꯂꯩꯀꯥꯏ ꯉꯥꯛꯇꯨꯅ ꯂꯩꯕꯤꯅꯤꯅꯦ ꯈꯪꯉꯕ꯭ꯔꯥ ꯅꯪꯒꯤ 10,000ꯗꯨꯗꯤ ꯅꯤꯡꯁꯤꯡꯂꯝꯒꯗ꯭ꯔꯣ 이 마나 비다방 암바라 예능나바 따레다나 드디야 신도이나 머리 힐락라가 칸가다바니마 ꯌꯦꯡꯉꯨ ꯁꯦꯟꯗꯣꯏꯅ ꯃꯔꯦꯞ ꯍꯦꯜꯂꯛꯄꯗꯗꯤꯅꯦ ꯁꯦꯟꯗꯨ ꯍꯥꯠꯈꯤꯗꯧ ꯃꯥꯟꯈ꯭ꯔꯦꯗ ꯅꯠꯇꯦ ꯁꯦꯟꯗꯣꯏꯕꯨ ꯍꯥꯏꯅꯈꯤꯕ꯭ꯔꯅꯦ ꯅꯪꯕꯣ 하이바니 아도 꾸이로이 까리기 신도이노 카라 꼭 하빠가 로이레나 하이람미니 마나 ꯐꯖꯅ ꯁꯨꯝꯈꯤꯗ ꯃꯥꯡꯂꯝꯗꯥꯏꯗ ꯂꯧꯁꯤꯡ ꯃꯥꯡꯉꯤ ꯍꯥꯏꯗꯨꯅꯤꯅꯦ
ꯁꯦꯟꯗꯣꯏ 10,000 ꯁꯨꯔꯛꯂꯦ ꯀꯝꯗꯧꯁꯤꯕꯅꯣ ꯀꯀꯥꯏꯅ ꯁꯥꯎꯖꯤꯜꯂꯝꯃꯦꯅꯦ ꯀꯌꯥꯗ ꯉꯛꯈ꯭ꯔꯕꯅꯣꯕ ꯑꯩꯅ ꯁꯦꯟꯗꯣꯏ ꯍꯨꯟꯒꯦ ꯍꯥꯏꯕꯁꯨ ꯅꯠꯇꯦ 10ꯗ 10ꯅꯤ ꯀꯀꯥꯏꯗꯅ ꯈꯪꯅꯤ ꯉꯁꯤꯗꯤꯅꯦ ꯑꯇꯥꯕꯤ ꯑꯃ ꯈꯪꯗꯣꯛꯅꯕ ꯈꯪꯅꯤ ꯂꯩꯕꯨ ꯂꯩꯇꯕ꯭ꯔꯥ ꯀꯔꯤꯅꯣ ꯊꯣꯡꯁꯤꯁꯨ ꯍꯥꯡꯉꯤꯅꯦ ꯇꯧꯔꯤꯁꯤꯕꯣ ꯑꯩ ꯍꯦꯛꯇ ꯀꯧꯔꯒ ꯌꯦꯡꯒꯦ ꯑꯣ ꯃꯤ ꯂꯩꯕꯔꯣ ꯏꯅꯦ ꯍꯣꯏ ꯏꯅꯦ ꯀꯅꯥ ꯑꯦ ꯁꯦꯟꯊꯣꯏ ꯁꯦꯟ ꯄꯨꯔꯛꯑꯕ꯭ꯔꯥ ꯅꯪꯗꯤ ꯀꯥꯈꯠꯂꯛꯑꯣ ꯀꯥꯈꯠꯂꯛꯑꯣ ꯑꯩ ꯀꯥꯈꯠꯄ ꯂꯥꯏꯔꯤ ꯏꯅꯦ ꯀꯔꯤ ꯅꯠꯇꯦ ꯑꯩꯅ ꯏꯅꯦꯗꯒꯤ ꯁꯦꯟꯗꯣꯏ ꯍꯨꯟꯒꯦꯁꯨ ꯍꯥꯏꯈꯤꯗꯦ ꯑꯗꯨꯒ ꯏꯅꯦꯅ ꯁꯦꯟꯗꯣꯏ 10,000ꯕꯨ ꯁꯨꯔꯛꯑꯦ ꯀꯀꯥꯏꯗꯅ ꯍꯥꯏꯔꯝꯃꯦꯌꯦ ꯀꯃꯥꯏꯅ ꯇꯧꯔꯤꯅꯣ ꯁꯤꯕꯣ ꯑꯦ ꯉꯝꯕꯤꯔꯦꯗ ꯃꯤꯒꯤ ꯁꯦꯟ ꯄꯨꯔꯒ ꯁꯦꯟꯗꯣꯏ ꯄꯤꯕ ꯌꯥꯕ꯭ꯔꯅꯦꯍꯦ ꯅꯪꯕꯣ ꯅꯠꯇꯦ ꯅꯪꯒꯤꯗꯣ ꯁꯤꯡꯒꯪꯅꯤꯅ 1010 ꯑꯣꯏꯔꯦ ꯑꯗꯨꯅ 10,000ꯒꯤꯗꯤ ꯊꯥꯗ 1,000 ꯊꯥ 9-10gꯤꯗꯤ ꯃꯁꯥꯅ ꯑꯗꯨꯝ ꯁꯦꯂꯦꯞ ꯍꯦꯜꯂꯛꯀꯗꯧꯔꯦ ꯍꯥꯏꯃꯤ ꯀꯩꯅꯣ ꯑꯗꯨꯕꯨ ꯑꯩꯅ ꯍꯥꯏꯖꯤꯟꯅꯕꯔꯥꯏꯕ ꯍꯣ ꯑꯗꯨꯕꯣꯕ ꯑꯩꯗꯤ ꯁꯤꯡꯉꯣꯏꯗꯤ ꯍꯥꯏꯗꯦꯗꯅ ꯂꯧꯕ ꯃꯇꯝꯗ ꯑꯩꯅ ꯏꯅꯦꯗ ꯊꯥꯒꯤ ꯁꯦꯟꯗꯣꯏ ꯄꯨꯒꯦ ꯍꯥꯏꯈꯤꯕꯁꯨ ꯅꯠꯇꯦ ꯑꯩꯕꯨ ꯍꯥꯏꯈꯤꯕ꯭ꯔꯥ ꯍꯥꯏꯕ ꯏꯅꯦ ꯑꯗꯨꯗꯤꯅꯦ ꯅꯪꯅ ꯊꯥ ꯐꯥꯗ꯭ꯔꯤꯉꯩꯗ ꯄꯤꯔꯛꯀꯅꯤ ꯑꯗꯨꯗ ꯍꯩꯍꯧꯗꯕ ꯆꯍꯤ ꯐꯥꯔꯛꯀꯗꯧ ꯐꯥꯎꯕ ꯁꯤꯡꯗ꯭ꯔꯒ ꯁꯦꯟꯗꯣꯏ ꯂꯧꯗ꯭ꯔꯗꯤ ꯀꯅꯥꯅ ꯌꯥꯅꯤ ꯁꯦꯟꯗꯣ ꯂꯦꯝꯅ ꯂꯩꯕꯗꯤ ꯅꯠꯇꯦꯗꯅ ꯑꯩꯅ ꯂꯧꯗ꯭ꯔꯗꯤ ꯑꯣ ꯁꯦꯟꯗꯣ ꯎꯄꯨꯗꯨꯗꯅꯦ ꯑꯗꯨꯝ ꯇꯨꯝꯗꯨꯅ ꯂꯩꯗꯣꯏꯕ ꯈꯪꯕꯤꯔꯕ꯭ꯔꯣ ꯏꯅꯦ ꯑꯣ ꯇꯨꯝꯗꯨꯅ ꯂꯩꯖꯒꯗꯕꯗꯣ ꯏꯕꯦꯝꯃꯅ ꯍꯧꯗꯣꯛꯄꯤꯔꯕꯅꯤꯅ ꯑꯍꯤꯡ ꯇꯨꯝꯗꯕ ꯃꯈꯩ ꯃꯆꯥ ꯄꯣꯛꯂꯛꯑꯦ ꯈꯪꯗ꯭ꯔꯁꯨꯅꯦ ꯈꯪꯕꯤꯔꯣ ꯍꯧꯖꯤꯛ ꯉꯥꯏꯈꯣ ꯏꯅꯦ ꯁꯦꯟꯗꯣ ꯀꯅꯥꯒꯤꯅꯣ ꯍꯣ ꯁꯦꯟꯗꯣ ꯀꯅꯥꯒꯤꯅꯣꯕ ꯏꯅꯦ ꯈꯣꯏꯒꯤꯔꯥ ꯏꯅꯦꯅ ꯁꯦꯟꯗꯨꯒꯤꯗꯃꯛꯇ ꯑꯗꯨꯝ ꯋꯥꯕꯤꯔꯤꯗꯨꯕꯣ ꯈꯨꯝꯃꯨ ꯃꯤꯒꯤ ꯑꯣꯏꯔꯒꯅ ꯁꯦꯝꯕꯨꯗꯨꯒ ꯏꯅꯦꯒ ꯁꯦꯟꯗꯣꯏꯗꯣ ꯌꯦꯟꯅꯁꯤ ꯀꯀꯥꯏꯗꯅ ꯍꯥꯏꯅꯕꯒ ꯂꯩꯕ꯭ꯔꯥ ꯍꯥꯏꯕ ꯑꯣ ꯁꯦꯝꯕꯨꯗꯣ ꯏꯁꯥꯅ ꯆꯠꯂꯒ ꯍꯥꯏꯅꯖꯔꯨꯔꯒꯦ ꯁꯦꯝꯕꯨꯗꯣ ꯍꯥꯏꯕꯤꯔꯣ ꯏꯅꯦꯅꯅꯦ ꯃꯁꯛ ꯇꯥꯛꯄꯤꯔꯣꯁꯨ ꯌꯥꯗꯦꯗꯣ ꯑꯗꯨꯗꯤ ꯅꯪꯒꯤ ꯅꯊꯧ ꯅꯠꯇꯦꯀꯣ ꯏꯕꯦꯝꯃ ꯀꯔꯤꯒꯤ ꯅꯠꯇ꯭ꯔꯤꯕ ꯁꯦꯟ ꯄꯨꯕ ꯑꯩꯅ ꯁꯦꯝꯕꯨ ꯃꯁꯛ ꯈꯪꯕꯁꯦ ꯏꯊꯧ ꯅꯠꯇꯦ ꯀꯀꯥꯏꯗꯅ ꯍꯣꯏ ꯏꯊꯧꯅꯤ ꯏꯊꯧ ꯈꯪꯉꯕ ꯁꯦꯝꯕꯨ ꯈꯪꯗꯅ ꯀꯅꯥꯗꯅꯣ ꯑꯩꯅ ꯁꯦꯟ ꯁꯤꯡꯗꯣꯏꯁꯤꯕꯣ ꯅꯍꯥꯟꯈꯩ ꯁꯦꯟ ꯁꯤꯡꯗ꯭ꯔꯤꯁꯤꯗꯤ ꯁꯦꯟꯕꯨ ꯈꯪꯗꯕꯩ ꯑꯣꯏꯔꯦ ꯃꯥꯅꯤ ꯁꯦꯟꯕꯨ ꯑꯩꯅ ꯄꯤꯕꯅꯤ ꯑꯩꯉꯣꯟꯗ ꯀꯣꯛ ꯄꯤꯔꯛꯑꯣ ꯈꯪꯕ꯭ꯔꯥ ꯅꯠꯇꯦ ꯁꯦꯟꯕꯨꯗꯣ ꯑꯩꯅꯦ ꯅꯪ ꯀꯩꯗꯧꯒꯦꯕꯅꯣ ꯅꯪ ꯀꯩꯗꯧꯒꯦ ꯍꯥꯏꯕꯅꯣꯕ ꯑꯩꯅ ꯈꯜꯂꯝꯕꯗꯣ ꯆꯨꯝꯂꯦꯗꯅ ꯅꯁꯥꯒꯤ ꯁꯦꯟꯕꯨ ꯁꯦꯟꯗꯣꯏꯒꯤ ꯃꯤꯀꯥꯕꯗ ꯃꯤꯁꯦꯟ ꯁꯥꯔꯒ ꯄꯨꯊꯣꯛꯏꯕꯅꯤꯅꯦ ꯏꯅꯦꯅ ꯀꯌꯥꯗꯅꯣ ꯁꯦꯟꯗꯣꯏꯗꯤ ꯈꯪꯗꯦ ꯁꯤꯂꯦꯞꯇꯤ ꯄꯤꯔꯛꯀꯅꯤ ꯍꯣ ꯊꯥ 2ꯃꯨꯛꯇꯤ ꯉꯥꯏꯕꯤꯌꯣ ꯑꯩ ꯆꯠꯂꯦ ꯍꯥꯏ ꯆꯠꯈꯤꯅꯨ ꯁꯦꯟꯊꯣꯏ ꯅꯪ ꯉꯥꯏꯈꯣꯅꯦꯍꯦ ꯆꯕꯦꯡ ꯉꯥꯡꯂꯝꯃꯒ ꯆꯠꯈꯤ ꯌꯥꯔꯣꯏꯅꯦ ꯅꯪ ꯑꯩ ꯁꯦꯟꯗꯣꯏ ꯁꯦꯂꯦꯞ ꯄꯥꯏ ꯑꯃꯇ ꯋꯥꯠꯇꯅꯅꯦ ꯁꯦꯠꯇꯨꯅ ꯂꯧꯒꯦ ꯅꯪ ꯏꯕꯦꯅꯤ ꯑꯩꯉꯣꯟꯗꯕꯨ ꯁꯤꯡꯅꯔꯛꯏꯅꯦ ꯃꯥꯅ ꯅꯪꯒꯤ ꯁꯦꯟꯊꯣꯏ ꯍꯥꯏꯕꯤꯗꯨꯅ ꯏꯁꯤꯡꯗ ꯂꯩꯇꯨꯝ ꯇꯥꯕꯒꯨꯝ ꯑꯁꯨꯛ ꯀꯨꯏꯔꯕ ꯁꯤ ꯐꯥꯎꯕ ꯋꯥꯍꯩ ꯑꯃꯠꯇꯁꯨ ꯍꯥꯏꯔꯗ꯭ꯔꯤꯁꯤꯕꯨ ꯁꯦꯟꯗꯨ ꯍꯥꯠꯂꯒꯦꯅ ꯍꯥꯏꯔꯤꯕ꯭ꯔꯥ ꯅꯪꯁꯨ ꯑꯃꯨꯛꯇꯗꯤ ꯍꯪꯂꯨꯕ ꯐꯩ ꯈꯪꯗ꯭ꯔꯦꯗ ꯑꯩꯁꯨ ꯀꯔꯤ ꯇꯧꯗꯧꯅꯣ ꯃꯗꯨꯒꯤ ꯑꯉꯥꯡꯗꯣ ꯃꯤꯉꯝꯕꯤꯗꯨ ꯇꯥꯔꯦꯗꯅ ꯑꯗꯨꯅꯗꯤ ꯌꯥꯒꯗ꯭ꯔꯅꯦ ꯁꯦꯟꯗꯣꯏꯇꯅ ꯃꯔꯦꯞ ꯍꯦꯜꯂꯝꯃꯅꯤ ꯅꯣꯏꯁꯨꯅꯦ ꯅꯣꯡ ꯐꯥꯗꯣꯛꯇꯤ ꯀꯝꯗꯧꯔꯤꯒꯦꯅ ꯍꯪꯕꯤꯔꯨꯁꯨ ꯃꯌꯥꯏꯗ ꯑꯩꯅ ꯄꯤꯈꯤꯕꯅꯦꯗꯅ ꯑꯩꯉꯣꯟꯗꯗ ꯁꯨꯝ ꯄꯉꯥꯡꯗ ꯉꯥꯡꯉꯤ ꯑꯩꯅ ꯍꯥꯏꯔꯨ ꯌꯥꯏꯅꯦ ꯑꯗꯨꯕꯨ ꯅꯣꯏꯅ ꯇꯧꯅꯕꯅꯤꯅ ꯅꯣꯏ ꯃꯁꯦꯟ ꯉꯥꯡꯅꯕꯅ ꯐꯩꯌꯦꯅ ꯇꯧꯕꯅꯤꯅꯦ ꯈꯪꯂꯕ꯭ꯔꯣ ꯑꯗꯨꯕꯨ ꯑꯣꯏꯕ ꯀꯨꯏꯃꯜꯂꯦ ꯈꯪꯂꯗꯤ ꯅꯨꯄꯥꯅꯤ ꯋꯥ ꯑꯃꯗꯤ ꯈꯪꯕꯤꯔꯨ ꯌꯥꯏꯗꯅ ꯑꯩꯒꯤ ꯏꯔꯅꯥꯏꯗꯤ ꯅꯠꯇꯦꯗꯅ ꯃꯗꯨꯒꯤ ꯑꯉꯥꯡ ꯑꯗꯨ ꯍꯥꯏꯉꯝ ꯇꯧꯉꯝꯕꯤꯅꯤꯅꯦ ꯑꯗꯨꯅ ꯇꯜꯂꯤꯅꯦ ꯍꯣꯏꯅꯦ ꯁꯨꯝ ꯇꯧꯅꯦꯅ ꯑꯩꯗꯤ ꯅꯍꯥꯟꯅ ꯈꯪꯂꯕꯅꯤ ꯑꯗꯨ ꯑꯣꯏꯔꯒꯅ ꯍꯥꯠꯆꯈ꯭ꯔꯦꯗꯅ ꯍꯥꯠꯆꯅꯕ ꯑꯣꯏꯔꯦ ꯅꯪꯅ ꯄꯨꯊꯣꯛꯏꯗꯣ ꯑꯗꯨꯗꯤ ꯄꯤꯔꯛꯇ꯭ꯔꯗꯤ ꯀꯔꯤ ꯇꯧꯅꯤ ꯍꯥꯠꯂꯨꯗ꯭ꯔꯣ ꯅꯝꯗꯅ ꯂꯧꯒꯗꯕꯅꯤ ꯄꯤꯗ꯭ꯔꯒ ꯂꯥꯛꯑꯦ ꯅꯠꯇꯦ ꯌꯧꯁꯤꯜꯂꯛꯑꯦ ꯉꯥꯡꯉꯅꯨ ꯏꯃꯨꯡꯗ ꯆꯪꯕꯤꯈ꯭ꯔꯣ ꯑꯩꯅ ꯊꯣꯛꯄ ꯉꯥꯡꯅꯔꯒꯦ ꯃꯥꯅꯗꯤ ꯉꯝꯍꯟꯒꯅꯨꯀꯣ ꯆꯪꯉꯛꯑꯣ
이모ꯛ씨 우다바 꾸이리네고 그다이데 레이루버기 나한카이 이네 아이세 카라 라나 자토우레 아두다 이네기 센도 강닝 해밍 싱락다나 이네기 낙다 라이바니네 야우라 아브로 센도 호 야우리 이네 아스 파레다 이베마 상학보다네 나마이도 마까 람나 상하이나 아이나 칸버도 숨미다나 드디야 미기 마란 또닝바부 까나부 레이바 나테데이네 호이다 나테이 자다바두다 핵 토우다나 마탐 짜나 피바 ngamdaबगी वानी 호이니 숨미다 अदु सेनसिबु मसिंग थीबनदि फरोइद्रोइने से अमुक्ते थीबियु से कयानोने नंगना पोरइसिबो मरियका मथोइगा पुल्लदि आबु यौरमनिने नंगिदुबो काइनो हारिसिबो आइदि लिसिंग तरा खक्ता पुरेइ करी मथोइ हारिसिबु कइनो दाइबेमा नोमनिनिदने न लौखरगा सही अनि हायर फाउबदने पाय अमा फाउब पिरकपदि लाइरदना वाहै मसेत अमा फाउब हाइद्रगा लिसिंग तरा खक पुरइसिबु कइदौदुइनोने अदुना ए सेंदोइ काबिनेदि हाइनखिदेदे इने ना हाप्ते यादे न हाइरगना हो nga चरा अमा चानबा चामंगारा दिगि चामरीरा हाप तारेदना अदुदि यारोइ बुइबेमा सेंदोइ सेले पुन्ना पिरउने को ए सेंदोइ हाइनखिदेदा कोइने हाइनखिब्राने अदुदिने हाइनखिदेदा हाइनद्रसु पिफम थोकवा नत्रो नंगसु सेन पुबदा करी तौनै हाइदुदि खंगलमनिदना नते तौगेना तौमाले नंगिदुदि नतेदा करी वानोदे इने आइने इने दे लौबदो हो लुपा लिसिंग तरा खक्तनी लिसिंग तरा खंगिने अदुदि आइसु खंगिने अदुबु सेंदोइ याउदनादि लौबा ngамोइ हाइसिने आइ नंगनाने लौ हाइरगने सेंदोइ सेलेप लोइना पुथोरागने अताबिदो तौनासि इस करी वानो इने हारिदुबो नहान लौबा मतमदुदा आइना सिंगंगनिना सामदा तरा सेंदोइनेना हाइखिदुदि हो अदुने इने ना हाइजाबनिदना आइना दिने यारेदि हाइखिदेको हाइबो हाइखिब्रा हाइबा नंगि सिदि सेन सिंगे लापा नत्रेने खनरगा सेनसे हातकेदना लापनि नत्रो अदुदिने से आई हाइरकी हायु हायु नंगना सेल लौखिबदो हौजिकसिदा सही अमगा था तरामाथोइ हाइराबनि अदुदि थादा लिसिंग तरागी सेंदोइ लिसिंग अमा ओइरदि था कुनगु हुमदोइददि सेलेब थादना लुपा लिसिंग कुलहुमदोइ तारेदना को सेलेब याउरदि कुंथ्रा हुमदोइ तारे आइना पारिसे सब साराबनि कइनो हारिदुबो इने अदुदि हेमन्दरो हाइबा खरा ngaइनाबगिबो हेक्ता कोलगा लौगे सिनिनि इने हाइरिसे नते बेमा नंगसुने पारो दुदि को नंगना थोको होलगा ने पिरो को हो अदु ओइरसु हेमलेदि हेमलिको आइदि ngамोइ हाइरिसिनिको मुन्ना खन्थौ बेमा मुन्ना खन्थौ थवाइ पाम खुदिंगमक्से अहिंग तुम्बनिको अदुबु सेंदोइदि अहिंगसे तुम्दबनिको बेमा मतम साना सिंदोकपा ngамोइ खल्लगदि मिंगोंदगि सेन पुगे खल्लुनुको सेंदोइदिने अहिंग तुम्दे खंगोको बेमा